ꯀꯥꯝꯖꯩ ꯀꯨꯏꯅ ꯌꯦꯡꯒꯦ ꯈꯟꯕ ꯃꯇꯝ ꯆꯥꯅ ꯄꯤꯕ ꯌꯥꯕ ꯄꯤꯒꯦ ꯂꯩꯖꯕ ꯄꯨꯝꯅꯃꯛ ꯑꯩꯒꯤ ꯆꯤꯟꯕꯥꯜꯅ ꯍꯥꯏꯅꯤꯡꯕꯅ ꯉꯥꯎꯔꯦ ꯀꯨꯏꯅ ꯌꯦꯡꯒꯦ ꯈꯟꯕ ꯃꯇꯝ ꯆꯥꯅ ꯂꯥꯛꯇꯦ ꯅꯨꯡꯁꯤ ꯍꯥꯏꯒꯦ ꯈꯟꯕ ꯅꯠꯇꯧ ꯌꯦꯡꯂ ꯅꯨꯡꯁꯤ ꯍꯥꯏꯒꯦ ꯈꯟꯕ ꯅꯠꯇꯧ ꯌꯦꯡꯂ ꯀꯥꯝꯖꯩ ꯉꯥꯏꯖꯔꯦ ꯅꯪ ꯈꯧꯔꯥꯡꯅ ꯅꯨꯡꯁꯤꯕ ꯍꯥꯏꯅ ꯍꯥꯏꯅꯕ ꯉꯥꯏꯖꯔꯦ ꯅꯪ ꯈꯧꯔꯥꯡꯅ ꯅꯨꯡꯁꯤꯕ ꯍꯥꯏꯅ ꯍꯥꯏꯅꯕ ꯃꯣꯏꯗ ꯂꯩꯖꯕ ꯅꯨꯡꯁꯤꯅꯔꯦ ꯅꯪ ꯑꯩ ꯃꯄꯣꯛꯇ ꯏꯟꯁꯤꯟꯕꯤꯔꯦ ꯊꯨꯡꯅꯍꯜꯂꯦ ꯅꯨꯡꯁꯤꯅꯧ ꯍꯥꯏꯅ ꯊꯦꯡꯅꯔꯦ ꯎꯅꯔꯦ ꯅꯪ ꯑꯩ ꯃꯄꯣꯛꯇ ꯏꯟꯁꯤꯟꯕꯤꯔꯦ ꯊꯨꯡꯅꯍꯜꯂꯦ ꯅꯨꯡꯁꯤꯅꯧ ꯍꯥꯏꯅ ꯊꯃꯣꯏꯅ ꯈꯟꯖꯩ ꯅꯪꯁꯦ ꯑꯩꯒꯤ ꯍꯤꯡꯂꯝꯕꯅꯤ ꯌꯥꯖꯕꯅꯤ ꯑꯩꯅ ꯅꯪꯕꯨ ꯑꯩꯒꯤ ꯃꯣꯏ ꯑꯩꯒꯤ ꯊꯋꯥꯏꯗ Bigani aina nagonda nangia pamba. Rolling. Gawin ko, handa! Tentang lo. Rolling. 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 May tuwang-dunugo tamoy na penge ay nanagonda ng iyapamba Hadok mo'y ay gitaway na layringay Bigani ay nanaw Nang gimino kuding ay giway gani Inakalayo, lingga na layo Awanong ay umbanang nakawhali Haroy Wow. Kaya ba? Are Pero ba? Siya mo ka. Dia. Action! Hello.
뭐네 안 했더라 끝나고 내가 갖고 시기도 가야죠.